ꯑꯗꯨꯅ ꯁꯤꯗ ꯑꯩꯅ ꯍꯧꯖꯤꯛ ꯍꯥꯏꯔꯤꯕ ꯄ꯭ꯂꯥꯟꯁꯦ, ꯁꯤ ꯍꯣꯔꯦꯟ ꯑꯩꯒꯤ ꯅꯨꯄꯤꯅ ꯋꯥꯔꯕꯣ ꯊꯣꯏꯕꯤ? ꯍꯥ? ꯋꯥꯔꯕ? ꯋꯥꯔꯦ? ꯂꯣꯛ ꯈꯨꯔꯕꯣ? ꯎ, ꯎ, ꯈꯨꯕ꯭ꯔꯣ? ꯀꯃꯥꯏꯅ? ꯑꯩꯈꯣꯏ ꯊꯣꯏꯕꯤ ꯂꯣꯛ ꯈꯨꯔꯦ, ꯑꯗꯨꯅꯅꯤ꯫ Good morning, guys. Welcome back to my channel. ꯃꯌꯥꯝ ꯅꯨꯡꯉꯥꯏꯕꯤꯔꯤꯅ ꯈꯜꯂꯤ꯫ ꯏꯔꯨꯖꯒꯦꯅ ꯉꯥꯏꯔꯤ꯫ ꯑꯩꯈꯣꯏ ꯃꯥ ꯏꯔꯨꯖꯔꯤꯕꯀꯣ꯫ ꯑꯗꯣ ꯁꯤꯁꯤꯅ ꯑꯩꯒꯤ ꯁꯥꯟꯅꯕꯒꯤ ꯐꯨꯔꯤꯠꯀ ꯈꯣꯡ ꯃꯣꯖꯥꯒ ꯁꯨꯗꯣꯛꯀꯦ꯫ ꯑꯗꯣ ꯅꯣꯡꯃꯗ ꯁꯥꯟꯅꯔꯨꯕꯒꯤ ꯐꯨꯔꯤꯠꯇꯨꯒ, ꯑꯗꯣ ꯁꯤꯁꯤꯅ ꯍꯨꯃꯥꯡ ꯇꯥꯔꯀꯥꯟꯗ ꯁꯤꯜꯂꯒ ꯑꯃꯨꯛ ꯂꯥꯛꯄ ꯐꯨꯔꯤꯠꯅꯦꯕꯀꯣ꯫ ꯁꯤꯁꯨ ꯑꯃꯨꯛ ꯁꯨꯗ ꯌꯥꯗꯦꯕ꯫ ꯁꯤꯁꯨ ꯑꯃꯨꯛ ꯍꯦꯛ ꯁꯨꯍꯧꯗꯕꯗꯀꯣ ꯍꯨꯃꯥꯡ ꯃꯅꯝ ꯅꯝꯃꯦꯕꯀꯣ꯫ ꯂꯣꯏꯅꯃꯛ ꯀꯥꯎ ꯀꯥꯎ ꯖꯨ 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 ꯊꯥꯗꯣꯛꯑꯒ ꯐꯧꯗꯣꯛꯑꯝꯕ, ꯁꯤꯅ ꯈ꯭ꯋꯥꯏꯗꯒꯤ ꯕꯦꯁ꯫ ꯑꯗꯣ ꯃꯩꯁꯨ ꯑꯃꯨꯛ ꯃꯨꯠꯈ꯭ꯔꯦ꯫ ꯏꯆꯥꯅꯨꯄꯥꯁꯨ ꯉꯁꯤꯗꯒꯤ ꯀ꯭ꯂꯥꯁ ꯍꯧꯔꯦ, ꯃꯥꯒꯤ ꯑꯣꯟꯂꯥꯏꯟ ꯀ꯭ꯂꯥꯁ꯫ ꯑꯣꯟꯂꯥꯏꯟ ꯀ꯭ꯂꯥꯁ ꯍꯧꯔꯤꯀꯥꯟꯗ ꯃꯩ ꯃꯨꯠꯈꯤꯗꯅ ꯑꯃꯨꯛ ꯐꯣꯟꯗꯒꯤ ꯑꯃꯨꯛ ꯍꯣꯠꯁꯄꯣꯠ ꯊꯥꯗꯣꯛꯑꯒ ꯇꯧꯍꯧꯔꯦ꯫ ꯊꯣꯏꯕꯤꯗꯒꯤ ꯂꯦꯁꯇꯣ ꯆꯥꯔꯣꯗꯅ꯫ ꯂꯦꯁ ꯆꯥꯒꯦ ꯍꯥꯏꯕ꯭ꯔꯣ? ꯆꯥꯅꯤꯡꯗꯤꯌꯦ? ꯍꯥ? ꯉꯥꯛꯇꯪ ꯂꯩꯔ ꯆꯥꯒꯦ꯫ ꯒꯨꯗ꯫ ꯑꯝꯇ ꯈꯨꯅꯤꯡꯒꯤ ꯍꯥꯏꯕ꯫ ꯇꯨꯡ ꯀꯣ꯫ ꯍꯤꯞꯄꯨꯀꯣ ꯑꯗꯨꯗꯤ꯫ ꯀꯥꯗ ꯆꯪꯉꯒꯦ ꯍꯥꯏꯕ꯭ꯔꯣ ꯅꯪꯕꯣ? ꯕꯥꯆꯧꯗꯤ ꯏꯔꯨꯖꯕ ꯆꯪꯈ꯭ꯔꯅꯤꯌꯦ꯫ ꯅꯪ ꯀꯥꯗ ꯆꯪꯉꯒꯦ ꯍꯥꯏꯕ꯭ꯔꯣ? ꯅꯣꯏ ꯀꯥꯗ? ꯁꯤ ꯑꯗꯨꯝ ꯂꯩꯒꯦ ꯍꯥꯏꯔꯣ? ꯂꯩꯔꯣ, ꯂꯩꯔꯣ꯫ ꯏꯔꯨꯖꯕ ꯂꯣꯏꯅꯔꯕ꯭ꯔꯥ ꯌꯦꯡꯉꯨꯒꯦ꯫ ꯏꯔꯨꯖꯊꯣꯛꯑꯒꯦ꯫ ꯏꯔꯨꯖꯕ ꯂꯣꯏꯔꯦ꯫ ꯆꯥꯕꯗꯤ ꯉꯁꯥꯏ ꯏꯔꯨꯖꯗ꯭ꯔꯤꯉꯩꯗ ꯊꯛꯑꯕꯅꯦꯕꯀꯣ꯫ ꯃꯩꯁꯦ ꯍꯧꯖꯤꯛꯇ ꯑꯃꯨꯛ ꯂꯥꯛꯇ ꯉꯥꯏꯔꯤ꯫ ꯉꯁꯥꯏ ꯑꯃꯨꯛ ꯃꯨꯠꯂꯨꯔꯣ, ꯉꯁꯥꯏ ꯃꯨꯠꯂꯦ ꯍꯥꯏꯕꯗꯣ꯫ ꯑꯗꯨꯅ ꯑꯩꯁꯦ ꯍꯣꯔꯦꯟ ꯉꯁꯤꯁꯨ ꯀ꯭ꯂꯥꯁ ꯂꯩ ꯑꯩꯒꯤ ꯄꯨꯡ 11ꯗ꯫ ꯉꯁꯤ ꯀ꯭ꯂꯥꯁꯁꯦ ꯑꯩ ꯌꯥꯔꯗꯤ ꯁꯤꯟꯗꯣꯛꯀꯦꯅ ꯇꯧꯕꯅꯦꯕꯀꯣ꯫ ꯑꯩ ꯊꯕꯛ ꯈꯔ ꯂꯩꯕ, ꯑꯗꯨ ꯑꯣꯏꯔꯒꯁꯨ ꯁꯤꯟꯗꯣꯛꯄꯗꯣ ꯐꯔꯛ ꯇꯥꯔꯦ꯫ ꯑꯗꯨꯝ ꯃꯦꯅꯦꯖ ꯇꯧꯔꯒꯦꯅ꯫ ꯑꯗꯨꯅ ꯍꯣꯔꯦꯟ ꯇꯥꯟꯖꯥ ꯌꯦꯡꯉꯅꯤ꯫ ꯂꯧꯕꯗꯤ ꯀꯝꯄꯜꯁꯔꯤ ꯂꯧꯒꯅꯦꯕꯀꯣ꯫ ꯐꯨꯜ ꯂꯧꯒꯗ꯭ꯔꯥ ꯂꯧꯔꯣꯏꯗ꯭ꯔꯥꯗꯣ ꯑꯩ ꯈꯪꯗꯦ꯫ ꯀꯩꯅꯣꯗ ꯉꯁꯤ ꯍꯦꯛ ꯂꯧꯍꯧꯗꯕ ꯀꯥꯟꯗ ꯑꯃꯨꯛ ꯀ꯭ꯂꯥꯁꯁꯦ ꯑꯃꯨꯛ ꯈꯔ ꯊꯦꯡꯊꯅ ꯑꯃꯨꯛ ꯐꯪꯗꯣꯔꯤꯕꯀꯣ꯫ ꯑꯗꯨꯅ ꯑꯩꯅ ꯁ꯭ꯀꯤꯞ ꯇꯧꯅꯤꯡꯗꯕ꯫ ꯑꯩꯈꯣꯏ ꯆꯥꯔꯨꯅꯨ꯫ ꯁꯦꯔꯦꯂꯦꯛ ꯆꯥ ꯀꯩꯗꯧꯋꯦ ꯍꯥꯏꯅꯣ? ꯁꯦꯔꯦꯂꯦꯛ ꯆꯥꯔꯣꯏꯗꯕꯅꯦ꯫ ꯃꯌꯥꯡꯒꯤ ꯇꯟꯕ꯭ꯔꯥ? ꯑꯁ, ꯀꯨꯏꯔꯦꯍꯦ ꯃꯥꯏꯗꯣ ꯆꯥꯗꯕ꯫ ꯁꯤ ꯃꯤꯜꯛꯇꯨꯗꯤ ꯆꯥꯎꯋꯤꯍꯦ꯫ ꯑꯄꯥꯛꯄ ꯑꯣꯏꯅ ꯊꯣꯔꯛꯑꯣ꯫ ꯂꯨꯄꯥ 70꯫ ꯃꯥꯇꯪ ꯉꯥꯛꯇ ꯆꯥꯔꯒꯦ ꯁꯤꯅꯤꯅꯦ꯫ ꯑꯅꯤ ꯂꯧꯔꯣ, ꯑꯩꯈꯣꯏ ꯃꯦꯒꯤ ꯑꯃ ꯈꯥꯛꯄꯤꯔꯒꯦ꯫ ꯑꯩ ꯆꯥꯛ ꯆꯥꯔꯔꯣꯏ꯫ ꯑꯩꯒꯤ ꯇꯦꯡꯀꯣꯠ ꯃꯆꯥ ꯑꯃ ꯄꯤꯔꯛꯑꯣ, ꯏꯟꯖꯥꯡ꯫ ꯅꯣꯏꯒꯤ ꯑꯣꯏꯅ꯫ ꯑꯗꯨꯔꯣꯝ ꯆꯠꯂꯣ, ꯑꯗꯨꯝ ꯆꯠꯂꯣ꯫ ꯕꯁꯔꯣꯝꯗ, ꯕꯁꯔꯣꯝꯗ꯫ ꯀꯩꯅꯣ ꯊꯣꯏꯕꯤ ꯁꯥꯟꯅꯩꯕꯣ? ꯃꯊꯛꯇꯁꯨ ꯐꯝꯐꯝ ꯂꯩꯕ ꯃꯥꯜꯂꯦ꯫ ꯊꯣꯏꯕꯤ, ꯀꯩꯅꯣꯕ ꯁꯥꯟꯅꯩꯗꯨꯕꯣ? ꯁꯤ ꯂꯩꯔꯦ꯫ ꯑꯁ, ꯃꯦꯡꯒꯣ ꯑꯆꯥꯔꯗꯨꯃ ꯇꯧꯔ ꯆꯥꯔꯗꯤ ꯍꯥꯎꯅꯤꯁꯦ꯫ ꯑꯗꯨꯝ ꯍꯩꯗꯣꯛꯑꯣ꯫ ꯆꯟꯗꯧ ꯃꯥꯟꯗꯦ꯫ ꯆꯟꯅꯤꯍꯦ꯫ ꯆꯟꯅꯤꯅꯦꯍꯦ꯫ ꯈꯔ ꯐꯥꯔꯣ꯫ ꯅꯪꯗꯣ ꯆꯦꯔꯪꯗ ꯍꯥꯞꯆꯤꯟꯈ꯭ꯔꯣ, ꯃꯆꯨꯝ ꯇꯥꯔꯅꯤ꯫ ꯈꯤꯇꯪ ꯆꯥꯒꯗꯕꯅꯤ ꯅꯪ꯫ ꯍꯥ? ꯈꯥꯛꯑꯝꯃꯒꯦ꯫ ꯈꯤꯇꯪ ꯈꯥꯛꯑꯝꯃꯒꯦ꯫ ꯁꯥꯒꯠꯂꯣꯏꯗ꯭ꯔꯣ? ꯃꯁꯥꯔꯣ? ꯃꯥ ꯁꯥꯒꯠꯄꯩ ꯅꯠꯇꯦꯗ꯫ ꯁꯥꯒꯠꯇꯦꯗ꯫ ꯍꯥ? ꯁꯥꯒꯠꯇꯦꯕ꯫ ꯁꯥꯒꯠꯄꯩ ꯅꯠꯇꯦ꯫ ꯄꯦꯔꯥꯁꯤꯇꯥꯃꯣꯜ ꯄꯤꯖꯔ ꯇꯣꯛꯑꯁꯤ꯫ ꯁꯥꯒꯠꯇ꯭ꯔꯦ ꯍꯥꯏꯕ, ꯉꯔꯥꯡ ꯁꯥꯒꯠꯇ꯭ꯔꯦ꯫ ꯑꯩꯅ ꯑꯍꯤꯡꯗ ꯁꯥꯒꯠꯂꯛꯄ ꯄꯨꯡ 1 ꯑꯗꯥꯏꯗ ꯃꯥꯁꯦ ꯉꯦꯡ ꯉꯦꯡ ꯉꯪꯉꯛꯄ꯫ ꯁꯤꯗ ꯍꯥꯞꯄꯣ꯫ ꯁꯥꯒꯠꯇ꯭ꯔꯦ, ꯁꯥꯒꯠꯂꯝꯗ꯭ꯔꯦ꯫ ꯑꯗꯣ ꯍꯧꯖꯤꯛ ꯍꯥꯞꯄꯒꯦ꯫ ꯑꯣ꯫ ꯅꯣꯏꯒꯤ ꯍꯥꯞꯄꯣ꯫ ꯏꯆꯥꯅꯨꯄꯥꯁꯨ ꯆꯥꯅꯤꯡꯗꯦꯌꯦ꯫ ꯑꯩ ꯅꯨꯄꯤꯁꯨ ꯀꯌꯥ ꯄꯥꯝꯗꯕꯅꯤ ꯇꯟꯁꯦ꯫ ꯇꯟꯁꯦ ꯑꯅꯤꯅꯤ꯫ ꯑꯩ ꯁꯤ ꯆꯥꯁꯤꯜꯂꯗꯤ ꯍꯣꯔꯦꯟꯗꯤ ꯆꯥꯛꯇꯤ ꯆꯥꯕ ꯌꯥꯗꯣꯔꯤ꯫ ꯑꯅꯤꯁꯤꯗꯤ ꯄꯨꯂꯞ ꯆꯥꯕ ꯑꯣꯏꯒꯦ꯫ ꯁꯤꯗ ꯏꯁꯤꯡ ꯊꯛꯆꯤꯜꯂꯗꯤ ꯄꯨꯛ ꯄꯤꯛ ꯊꯜꯂꯅꯤ, ꯄꯣꯛꯈꯥꯏꯔꯛꯑꯅꯤ ꯄꯨꯛ꯫ ꯑꯍꯥꯟꯕꯗꯗꯤ ꯑꯩꯈꯣꯏꯒꯤ ꯃꯅꯤꯄꯨꯔꯗꯁꯨ UPIꯒꯤ ꯊ꯭ꯔꯨꯗ ꯄꯩꯁꯥ ꯇ꯭ꯔꯥꯟꯁꯐꯔ, ꯍꯥꯏꯗꯤ ꯄꯣꯠ ꯂꯩꯕ ꯑꯣꯏꯔꯣ, ꯑꯗꯒꯤ ꯍꯧꯖꯤꯛ ꯊꯥꯎ ꯍꯥꯟꯕꯗꯨꯕꯨ ꯑꯣꯏꯔꯣ, UPIꯒꯤ ꯊ꯭ꯔꯨꯗꯗꯤ ꯀꯌꯥ ꯇꯧꯅꯔꯝꯗꯦꯅ꯫ ꯑꯗꯨꯕꯨ ꯍꯧꯖꯤꯛꯇꯤ ꯖꯤꯄꯦ ꯅꯨꯡ ꯂꯥꯛꯄꯗꯒꯤꯗꯤ ꯈꯔ ꯑꯦꯋꯦꯌꯔ ꯑꯣꯏꯔꯛꯄ ꯍꯥꯏꯒꯗ꯭ꯔꯥ, ꯃꯌꯥꯝ ꯏꯆ ꯑꯦꯟ ꯑꯦꯕ꯭ꯔꯤꯋꯦꯌꯔꯗ, ꯗꯨꯀꯥꯟꯗꯕꯨ ꯑꯣꯏꯔꯣ, ꯍꯧꯖꯤꯛ BOCꯗꯁꯨ ꯃꯉꯥꯏꯔꯦ, ꯖꯤꯄꯦꯁꯦ ꯑꯗꯨꯝ ꯌꯨꯁ ꯇꯧꯔꯦꯕ꯫ ꯑꯩ ꯁꯨꯝ ꯍꯧꯖꯤꯛꯇ ꯊꯥꯎ ꯍꯥꯜꯂꯀꯥꯟꯗ ꯃꯗꯨꯒꯤ ꯍꯥꯏꯗꯤ ꯋꯥꯈꯟꯗ ꯊꯣꯛꯂꯛꯄ ꯍꯥꯏꯇꯥꯔꯦꯅꯦꯀꯣ꯫ ꯑꯗꯣ ꯂꯩꯕꯗꯤ UPIꯒꯤꯁꯦꯀꯣ, ꯂꯩꯗꯤ ꯂꯩꯕ ꯀꯨꯏꯔꯕꯅꯦꯕ ꯀꯣ, ꯄꯦꯇꯤꯑꯦꯝꯒꯁꯦ ꯂꯣꯏꯅꯃꯛ UPI ꯉꯥꯛꯇꯅꯦꯕ ꯃꯣꯏꯁꯦ꯫ ꯑꯗꯨꯅ ꯄꯣꯠ ꯂꯩꯕꯗꯁꯨ ꯅꯨꯡꯉꯥꯏꯔꯦ ꯑꯩꯈꯣꯏ, ꯍꯥꯏꯗꯤ ꯐꯤꯖꯤꯀꯦꯜ ꯃꯅꯤ ꯑꯣꯏꯅ ꯌꯥꯎꯗ꯭ꯔꯒꯁꯨ, ꯍꯥꯏꯗꯤ ꯗꯤꯖꯤꯇꯦꯜꯂꯤ ꯑꯩꯈꯣꯏꯅ ꯇ꯭ꯔꯥꯟꯁꯐꯔ ꯇꯧꯕ ꯌꯥꯔꯦꯅꯀꯣ꯫ ꯁꯤꯒꯤꯗꯤ ꯌꯥꯝ ꯊꯤꯅ ꯅꯨꯡꯉꯥꯏꯌꯦ꯫ ꯑꯗꯨꯅ ꯌꯨꯝꯗ ꯌꯧꯔꯦ꯫ ꯑꯩ ꯆꯥꯛ ꯆꯥꯕꯗꯤ ꯅꯪꯒꯗꯕ ꯃꯥꯟꯗ꯭ꯔꯦ꯫ ꯏꯆꯥꯅꯨꯄꯥꯁꯨ ꯏꯔꯨꯖꯔ ꯂꯩꯔꯝꯃꯦꯕꯀꯣ꯫ ꯀꯩꯅꯣ ꯇꯧꯕ ꯑꯣꯏꯅ ꯂꯣꯏꯔꯒ, ꯀ꯭ꯂꯥꯁ ꯂꯣꯏꯔꯒ ꯑꯣꯏꯅ ꯆꯥꯖꯔꯒꯦ꯫ ꯍꯋꯥꯏꯁꯨ ꯁꯒꯣꯜ ꯍꯋꯥꯏ ꯊꯣꯡꯕ ꯃꯥꯜꯂꯦꯕꯀꯣ꯫ ꯑꯗꯩ ꯉꯁꯥꯏꯁꯨ ꯑꯃꯨꯛ ꯇꯟ ꯆꯥꯁꯜꯂꯦꯗꯅ ꯑꯩꯗꯤ꯫ ꯑꯗꯨꯅ ꯄꯨꯛꯁꯦ ꯑꯗꯨꯝ ꯄꯤꯛ ꯊꯜꯂꯒ ꯂꯩꯔꯤꯕꯀꯣ꯫ ꯁꯤꯗ ꯄꯨꯄꯨꯒ ꯄꯨꯄꯨꯒ ꯄꯨꯂꯞ ꯆꯥꯃꯤꯟꯅꯔꯣ꯫ ꯕꯕꯥ ꯀ꯭ꯂꯥꯁ ꯍꯧꯗꯣꯔꯦꯕꯀꯣ, ꯃꯤꯅꯤꯠ 5 ꯈꯛꯇ ꯉꯥꯏꯔꯦ꯫ ꯌꯦꯟ ꯁꯥꯍꯜꯂꯦ ꯂꯥꯎ꯫ ꯕꯣꯕꯣꯛꯅ ꯌꯦꯟ ꯁꯥꯍꯜꯂꯦ꯫ ꯁꯤ ꯃꯥꯒꯤ ꯅꯠꯇ꯭ꯔꯣ, ꯃꯦꯝ? ꯑꯗꯨꯅ ꯑꯩ ꯁꯤꯁꯦ ꯑꯣꯟꯊꯣꯛꯇꯣꯏꯅꯦꯕꯀꯣ꯫ ꯄꯣꯔꯇ꯭ꯔꯦꯠ ꯃꯣꯠꯇ ꯑꯣꯟꯊꯣꯛꯇꯣꯏꯅꯦꯕ, ꯅꯠꯇ꯭ꯔꯗꯤ ꯌꯥꯗꯦꯕꯀꯣ ꯁꯤꯒꯤ ꯇꯤꯁꯃꯤꯟ ꯑꯦꯞꯁꯦ꯫ ꯑꯗꯨꯒ ꯂꯦꯞꯇꯣꯞꯁꯤꯗ ꯉꯥꯗꯣꯏꯅꯦ ꯑꯩꯒꯤꯁꯦ꯫ ꯑꯗꯨꯅ ꯄꯨꯡ 11 ꯇꯥꯒꯗꯧꯔꯦ, ꯃꯤꯅꯤꯠ 3 ꯈꯛꯇ ꯉꯥꯏꯔꯦ꯫ ꯀ꯭ꯂꯥꯁ ꯇꯧꯈꯤꯒꯦ꯫ ꯀ꯭ꯂꯥꯁ ꯂꯣꯏꯔꯦ꯫ ꯍꯧꯖꯤꯛ ꯄꯨꯡ 11:50 ꯆꯠꯂꯦꯕꯀꯣ꯫ ꯑꯗꯨꯅ ꯆꯥꯛ ꯆꯥꯊꯣꯛꯑꯒꯦ꯫ ꯆꯥꯛꯁꯦ ꯀꯥꯝꯕ ꯃꯥꯜꯂꯤꯗ, ꯋꯥꯠꯄ ꯃꯥꯜꯂꯤꯗ꯫ ꯍꯥꯎ꯫ ꯂꯣꯏꯔꯦ꯫ ꯑꯩ ꯆꯥꯛ ꯆꯥꯕ ꯌꯥꯔꯕꯣ? ꯆꯥꯛ ꯀꯥꯝꯃꯤꯁꯦ ꯀꯅꯥꯒꯤꯅꯣ? ꯆꯥꯛ ꯀꯥꯝꯃꯤꯁꯦ ꯀꯅꯥꯒꯤꯅꯣ, ꯃꯦꯝ? ꯑꯣ, ꯑꯕꯨꯡꯉꯣ꯫ ꯑꯗꯨꯅ ꯏꯆꯥꯅꯨꯄꯥ ꯑꯁꯣꯝ ꯀꯥꯗ ꯑꯣꯏꯅ ꯇꯥꯟꯊꯣꯛꯈ꯭ꯔꯒꯦ꯫ ꯑꯩ ꯁꯤꯗ ꯆꯥꯔꯖ ꯇꯧꯔꯒ ꯇꯨꯝꯒꯦꯕ꯫ ꯕꯕꯥꯒꯤ ꯆꯥꯔꯖꯔ ꯄꯣꯔꯛꯇ꯭ꯔꯦ ꯑꯃꯨꯛ꯫ ꯑꯝꯇ ꯄꯤꯔꯝꯒꯦꯔꯥ? ꯑꯗꯨꯕꯨ ꯉꯔꯥꯡ PS4 ꯁꯥꯟꯅꯧꯕꯗꯣ, PS4 ꯁꯥꯟꯅꯔꯨꯏꯗꯅ, ꯅꯨꯡꯗꯤ ꯌꯥꯝ ꯊꯤ ꯅꯨꯡꯉꯥꯏꯍꯦ꯫ ꯑꯩ ꯉꯔꯥꯡ ꯕ꯭ꯂꯣꯛꯇꯣ ꯁꯥꯡꯃꯜꯂꯦꯅꯦ ꯑꯩꯅ ꯌꯥꯝꯅ ꯍꯥꯏꯗꯕꯩ ꯋꯥꯅꯦꯕ꯫ ꯑꯩꯈꯣꯏꯁꯨ PS5 ꯑꯃ ꯂꯩꯗꯣꯏꯔꯣ? ꯑꯩꯈꯣꯏꯁꯨ ꯂꯩꯊꯔꯅꯤ꯫ ꯑꯍꯥꯟꯕꯗ ꯇꯤꯚꯤ ꯍꯥꯟꯅ ꯑꯝꯇ ꯂꯩꯈꯤꯒꯦ꯫ ꯇꯤꯚꯤꯗꯣ ꯂꯩꯇ꯭ꯔꯒꯗꯤ ꯀꯥꯏ ꯁꯥꯟꯅꯗꯣꯏꯅꯣ? ꯍꯣꯏ꯫ ꯅꯠꯇ꯭ꯔꯒ ꯂꯩꯔꯒ ꯄꯨꯄꯨꯒꯤ ꯇꯤꯚꯤꯗꯣ ꯑꯣꯏꯅ ꯁꯥꯟꯅꯔꯁꯤꯔꯣ? ꯈꯪꯗꯦ꯫ ꯅꯪ ꯑꯗꯨꯗꯤ ꯅꯪ ꯁꯣꯝꯗ ꯂꯥꯛꯑꯅꯨ ꯍꯥꯏꯕ ꯑꯩꯅ ꯍꯥꯏꯕꯗꯤ꯫ ꯅꯪ ꯌꯥꯝ ꯂꯥꯡꯉꯦꯕ꯫ ꯅꯊꯟꯗ ꯂꯩꯔꯗꯤ ꯌꯥꯏ꯫ ꯅꯣꯏꯒꯤ ꯋꯥꯔꯤ ꯁꯥꯟꯅꯕꯤꯗꯣ ꯇꯧꯔꯛꯑꯗꯤ ꯑꯩꯗꯤ꯫ ꯑꯗꯨꯅ ꯇꯥꯟꯖꯥ ꯑꯃ ꯆꯥꯕ ꯀꯥꯟꯗ ꯃꯗꯨꯒꯤ ꯄ꯭ꯂꯥꯟꯁꯨ ꯇꯧꯒꯦ꯫ ꯑꯗꯨꯅ ꯁꯤꯗ ꯑꯩꯅ ꯍꯧꯖꯤꯛ ꯍꯥꯏꯔꯤꯕ ꯄ꯭ꯂꯥꯟꯁꯦ, ꯁꯤ ꯍꯣꯔꯦꯟ ꯑꯩꯒꯤ ꯅꯨꯄꯤꯅ ꯕ꯭ꯂꯣꯛ ꯌꯦꯡꯕ ꯀꯥꯟꯗ ꯃꯥ ꯈꯪꯉꯅꯤ꯫ ꯃꯥꯒꯤ ꯑꯥꯐꯇꯔ ꯏꯐꯦꯛ ꯑꯃꯨꯛ ꯌꯦꯡꯕ ꯇꯥꯕꯅꯤ, ꯅꯠꯇ꯭ꯔꯥ ꯏꯕꯨꯡꯉꯣ? ꯑꯗꯨꯅ ꯍꯧꯖꯤꯛ ꯄꯨꯡ 4:30 ꯇꯥꯁꯟꯈ꯭ꯔꯦ꯫ ꯉꯁꯥꯏ ꯏꯆꯥꯅꯨꯄꯥ ꯊꯤꯔꯨꯕꯅꯦ, ꯁꯥꯟꯅꯕ ꯆꯠꯈꯤꯕꯗꯒꯤ ꯁ꯭ꯋꯥꯏꯗ ꯂꯩꯔꯝꯕꯗꯒꯤꯀꯣ, ꯑꯩꯈꯣꯏ ꯁ꯭ꯋꯥꯏꯒꯤ ꯑꯩꯈꯣꯏ ꯀꯀꯥ ꯂꯩꯔꯛ ꯂꯩꯔꯝꯕꯗꯒꯤ ꯂꯩꯔꯝꯗꯕ ꯍꯜꯂꯛꯑꯦ꯫ ꯏꯄꯤ ꯆꯥꯏꯒꯦꯅ ꯇꯧꯔꯤ꯫ ꯑꯗꯨꯒ ꯑꯩ ꯅꯨꯄꯤꯗꯤ ꯉꯁꯥꯏ ꯄꯨꯡ 2 ꯁ꯭ꯋꯥꯏꯗ ꯐꯣꯟ ꯇꯧꯔꯛꯑꯝꯃꯦ, ꯆꯨꯔꯆꯥꯟꯄꯨꯔꯗ ꯆꯠꯂꯦꯅꯕꯀꯣ, ꯃꯥꯒꯤ ꯀꯦꯁꯀꯤ꯫ ꯑꯗꯨ ꯊꯦꯡꯉꯛꯀꯗ ꯃꯥꯜꯂꯦ꯫ ꯃꯥꯒꯤ ꯂꯥꯏꯚ ꯂꯣꯀꯦꯁꯟ ꯁꯤꯌꯔ ꯇꯧꯔꯛꯑꯝꯃꯦ꯫ ꯑꯗꯨꯅ ꯃꯥ ꯍꯧꯖꯤꯛ ꯀꯩꯅꯣꯗ ꯑꯗꯨꯝ ꯂꯩꯔꯤꯕ, ꯆꯨꯔꯆꯥꯟꯄꯨꯔꯗ ꯂꯩꯔꯤꯕ꯫ ꯌꯦꯄꯤ ꯃꯔꯤ ꯍꯧꯗꯣꯛꯑꯦ ꯀꯣ꯫ ꯏꯆꯥꯅꯨꯄꯥ ꯏꯕꯥꯅꯤ ꯆꯥꯊꯣꯛꯑꯒꯦ꯫ ꯃꯃꯥꯗꯤ ꯑꯥ ꯆꯠꯈ꯭ꯔꯦ ꯀꯦꯁ꯫ ꯈꯪꯉꯦ, ꯉꯁꯥꯏ ꯐꯣꯟ ꯋꯥꯔꯤ ꯁꯥꯟꯅꯩ꯫ ꯑꯣꯀꯦ, ꯑꯗꯨꯅꯦ꯫ ꯑꯩ ꯇꯥꯍꯧꯋꯦ꯫ ꯆꯨꯔꯆꯥꯟꯄꯨꯔ ꯌꯧꯈ꯭ꯔꯦ꯫ ꯑꯗꯨꯒ ꯂꯥꯏꯔꯤꯛ ꯄꯥꯊꯣꯛꯁꯤ ꯄꯨꯡ 5 ꯇꯥꯗꯣꯔꯦ ꯕꯕꯥꯅ ꯍꯥꯏꯕꯗꯣ꯫ ꯅꯣꯡꯃꯩ ꯄꯨꯡ ꯑꯃꯃꯝ꯫ ꯍꯧꯖꯤꯛ ꯄꯨꯡ 5 ꯃꯤꯅꯤꯠ 40 ꯆꯠꯁꯟꯈ꯭ꯔꯦ꯫ ꯏꯆꯥꯅꯨꯄꯥꯒ ꯏꯕꯥꯅꯤ ꯂꯥꯏꯔꯤꯛ ꯁꯨꯝ ꯄꯥꯔꯝꯃꯤꯅꯦꯕꯀꯣ꯫ ꯑꯗꯣ ꯃꯥꯁꯤꯗ ꯍꯦꯟ ꯔꯥꯏꯇꯤꯡ ꯑꯩꯅ ꯏꯍꯜꯂꯤꯕ ꯍꯤꯟꯗꯤꯒꯤ꯫ ꯐꯖꯅ ꯏꯌꯨ ꯇꯞ ꯇꯞꯅ꯫ ꯑꯗꯒꯤ ꯑꯩ ꯅꯨꯄꯤꯁꯨ ꯉꯁꯥꯏ ꯑꯩꯅ ꯂꯥꯏꯚ ꯂꯣꯀꯦꯁꯟ ꯍꯧꯖꯤꯛ ꯆꯦꯛ ꯇꯧꯕ ꯀꯥꯟꯗ ꯃꯥꯁꯨ ꯅꯤꯡꯊꯧꯈꯣꯡ ꯌꯧꯁꯤꯜꯂꯛꯑꯦ꯫ ꯑꯦꯔꯥꯎꯟ 40 ꯃꯤꯅꯤꯠꯁꯀꯨꯝꯕꯗꯗꯤ ꯌꯧꯔꯛꯀꯦ ꯍꯥꯏꯅꯦꯕꯀꯣ꯫ ꯍꯧꯖꯤꯛꯇꯤ ꯅꯨꯡꯗꯥꯡꯅꯤꯅ ꯀꯟꯅꯁꯨ ꯊꯧꯕ ꯀꯩꯁꯨ ꯌꯥꯔꯔꯣꯏꯕ꯫ ꯁꯖꯤꯕꯂꯥꯗꯤ ꯑꯥ ꯆꯠꯈ꯭ꯔꯦꯃꯤ꯫ ꯈꯪꯕ꯭ꯔꯣ ꯅꯪ? ꯑꯧ, ꯂꯥꯛꯑꯦ ꯃꯥ꯫ ꯑꯧ ꯀꯣ, ꯍꯧꯖꯤꯛ ꯅꯤꯡꯊꯧꯈꯣꯡ ꯌꯧꯔꯛꯈ꯭ꯔꯦ꯫ ꯑꯩ ꯅꯨꯄꯤ ꯌꯧꯔꯛꯇ ꯉꯥꯏꯔꯤ꯫ ꯍꯧꯖꯤꯛ ꯐꯣꯟ ꯑꯃ ꯂꯥꯛꯈ꯭ꯔꯦ꯫ ꯑꯃꯨꯛ ꯂꯥꯛꯄꯒꯤ ꯃꯑꯣꯡ ꯃꯥꯜꯂꯤ ꯀꯦꯁꯁꯦ꯫ ꯍꯧꯖꯤꯛ ꯌꯧꯔꯛꯄꯒ ꯐꯣꯟ ꯑꯃ ꯂꯥꯛꯑꯦꯕꯀꯣ꯫ ꯑꯃꯨꯛ ꯂꯥꯛꯏꯔꯥ? कहाँ पर? ꯊꯪꯒꯥꯜ ꯕꯖꯥꯔ꯫ ꯐꯖꯩ꯫ ꯑꯗꯨꯗꯤ ꯅꯪꯒꯤ ꯇꯤꯝꯗꯣ ꯑꯃꯨꯛ ꯃꯅꯤꯡ ꯍꯜꯂꯒ ꯂꯥꯛꯑꯣ, ꯑꯗꯨꯗꯤ ꯂꯧꯕ ꯂꯥꯛꯑꯣꯅ꯫ ꯂꯥꯛꯇꯣꯏꯅꯦ꯫ ꯐꯖꯔꯦꯅꯦ꯫ ꯍꯥ? ꯀꯔꯤ? ꯉꯥꯛꯇꯪ ꯇꯤꯡꯊꯣꯛꯈꯣꯌꯦ ꯃꯥꯇꯥꯁꯤꯅ꯫ ꯑꯗꯨ ꯃꯣꯏꯗꯤ ꯑꯃꯨꯛ ꯆꯠꯈ꯭ꯔꯕ? ꯑꯃꯨꯛ ꯆꯠꯈ꯭ꯔꯦ, ꯑꯃꯨꯛ ꯀꯧꯔꯤꯁꯤꯅꯤ ꯐꯣꯟ ꯇꯧꯔꯒ꯫ ꯃꯃꯥꯏ ꯂꯦ ꯂꯥꯛꯑꯣꯅ꯫ ꯑꯣꯟꯊꯣꯛꯄ ꯇꯥꯏꯗ ꯉꯁꯤ ꯅꯨꯃꯤꯠꯁꯦ꯫ ꯍꯜꯂꯦ ꯍꯥꯏ ꯃꯥꯜꯂꯦꯕ꯫ ꯍꯜꯂꯦ ꯍꯥꯏꯔ? ꯑꯗꯨꯗꯤ ꯅꯪ ꯕꯦꯒꯁꯨ ꯑꯃꯨꯛ ꯄꯨꯈꯤꯗ꯭ꯔꯣ? ꯄꯨꯔꯣꯏ, ꯉꯝꯃꯔꯣꯏ꯫ ꯑꯗꯨꯗꯤ ꯅꯠꯇꯦ, ꯅꯪꯒꯤ ꯀꯩꯅꯣꯁꯨ ꯑꯃꯨꯛ ꯄꯨꯈ꯭ꯔꯣ, ꯁ꯭ꯂꯤꯡ ꯕꯦꯒꯁꯨ ꯑꯃꯨꯛ ꯄꯨꯈ꯭ꯔꯣ, ꯌꯥꯟꯈ꯭ꯔꯣ꯫ ꯃꯥꯛꯁꯨ ꯎꯞꯄꯣ꯫ ꯄꯥꯎꯅꯥ ꯕꯖꯥꯔ ꯑꯣꯏꯔꯗꯤ꯫ ꯊꯪꯒꯥꯜ ꯕꯖꯥꯔ ꯍꯥꯏꯗꯥꯏ? ꯊꯪꯒꯥꯜ ꯕꯖꯥꯔ ꯑꯣꯏꯔꯗꯤ CTPSꯀꯤ ꯑꯣꯏꯗꯣꯏꯕ꯫ ꯑꯗꯨꯏꯗꯤ ꯑꯗꯨꯅ ꯑꯃꯨꯛ ꯆꯠꯈꯤꯗꯣꯔꯦ꯫ ꯑꯗꯨꯅ ꯏꯆꯥꯅꯨꯄꯥ ꯏꯕꯥꯅꯤ ꯆꯥꯛ ꯆꯥꯊꯣꯛꯑꯒꯦ꯫ ꯍꯧꯖꯤꯛ ꯄꯨꯡ 8 ꯇꯥꯒꯗꯣꯔꯦꯕꯀꯣ꯫ ꯑꯩ ꯅꯨꯄꯤꯗꯤ ꯑꯃꯨꯛ ꯆꯠꯈ꯭ꯔꯦ꯫ ꯃꯥ ꯀꯔꯝ ꯀꯥꯟꯗ ꯆꯠꯈꯤꯕ ꯊꯕꯛ ꯑꯩ ꯇꯝꯕ ꯉꯝꯗꯕꯅꯤꯅ ꯀꯔꯝ ꯀꯥꯟꯗ ꯍꯜꯂꯛꯀꯗꯣꯏꯅꯣ ꯍꯥꯏꯕꯁꯨ ꯉꯝꯗ꯭ꯔꯦ꯫ ꯑꯩꯈꯣꯏ ꯃꯥ ꯍꯣꯏꯗꯤ ꯆꯥꯈꯤꯗꯣꯏꯅꯦ ꯍꯥꯏꯌꯦꯕꯀꯣ꯫ ꯑꯩꯈꯣꯏ ꯆꯝꯊꯣꯡ ꯑꯃ ꯊꯣꯡꯉꯦ꯫ ꯑꯗꯨꯅ ꯆꯥꯛ ꯆꯥꯈꯤꯒꯦ, ꯆꯥꯛ ꯆꯥꯊꯣꯛꯑꯒꯦ꯫ ꯑꯗꯨꯒ ꯑꯩ ꯉꯁꯤꯒꯤ ꯕ꯭ꯂꯣꯒꯁꯦ ꯃꯇꯥꯡꯁꯤꯗ ꯂꯣꯏꯁꯤꯟꯖꯔꯒꯦ꯫ ꯑꯩ ꯕ꯭ꯂꯣꯒꯁꯦ ꯄꯥꯝꯕ ꯊꯣꯛꯑꯒꯗꯤ ꯃꯌꯥꯝ ꯂꯥꯏꯛ ꯇꯧꯕꯤꯔꯝꯃꯣ, ꯁꯤꯌꯔ ꯇꯧꯕꯤꯌꯣ, ꯑꯅꯧꯕ ꯚ꯭ꯌꯨꯋꯔꯁ ꯑꯣꯏꯕꯤꯔꯣ, ꯁꯕꯁꯀ꯭ꯔꯥꯏꯕ ꯇꯧꯕꯤꯔꯝꯃꯨꯀꯣ꯫ ꯅꯨꯡꯁꯤ ꯆꯥꯟꯅꯕꯁꯨ ꯂꯩꯕꯤꯌꯣ꯫ So please be safe and be healthy. Bye bye. Good night.